ꯐꯤꯗꯕꯦꯛ ꯆꯦꯅꯦꯜꯅ ꯇꯥꯕꯤꯔꯤꯕꯁꯤꯡꯕꯨ ꯏꯀꯥꯏ ꯈꯨꯝꯅꯖꯕꯒ ꯂꯣꯏꯅꯅ ꯉꯁꯤ ꯅꯣꯕꯦꯝꯕꯔꯒꯤ ꯇꯥꯡ 19, ꯏꯪ ꯀꯨꯝꯖꯥ 2021 ꯏꯔꯥꯏ ꯅꯨꯃꯤꯠꯀꯤ ꯈꯣꯝꯖꯤꯟꯕ ꯄꯥꯎ ꯂꯧꯕꯤꯔꯁꯤ꯫ ꯑꯐꯒꯥꯅꯤꯁꯇꯥꯟꯅ ꯂꯩꯕꯥꯛ ꯑꯁꯤꯒꯤ ꯐꯥꯖꯤꯟꯗꯨꯅ ꯊꯝꯂꯤꯕ ꯂꯟꯁꯤꯡ ꯊꯥꯗꯣꯛꯅꯕ ꯌꯨꯅꯥꯏꯇꯦꯗ ꯁ꯭ꯇꯦꯠꯇ ꯇꯛꯁꯤꯟꯈ꯭ꯔꯦ꯫ ꯑꯐꯒꯥꯅꯤꯁꯇꯥꯟꯒꯤ ꯑꯦꯛꯇꯤꯡ ꯐꯣꯔꯦꯟ ꯃꯤꯅꯤꯁꯇꯔ ꯑꯃꯤꯔ ꯈꯥꯟ ꯃꯨꯇꯀꯤꯅ ꯑꯐꯣꯡꯕ ꯆꯤꯊꯤ ꯑꯃ US ꯀꯣꯡꯒ꯭ꯔꯦꯁꯇ ꯏꯗꯨꯅ ꯐꯥꯖꯤꯟꯗꯨꯅ ꯊꯝꯂꯤꯕ ꯂꯟ ꯊꯨꯝ ꯊꯥꯗꯣꯔꯛꯅꯕ ꯑꯃꯦꯔꯤꯀꯥꯗ ꯇꯛꯁꯤꯟꯈ꯭ꯔꯦ ꯍꯥꯏꯅ ꯃꯤꯅꯤꯁꯇ꯭ꯔꯤꯅ ꯊꯥꯗꯣꯔꯛꯄ ꯆꯦꯔꯣꯜ ꯑꯃꯅ ꯄꯜꯂꯤ꯫ ꯕ꯭ꯔꯥꯖꯤꯜꯒꯤ ꯃꯣꯗꯦꯜ ꯑꯃꯅ ꯌꯥꯝꯅ ꯉꯛꯅꯤꯡꯉꯥꯏ ꯑꯣꯏꯕ ꯑꯃꯁꯨꯡ ꯇꯥꯡꯅ ꯊꯣꯛꯄ ꯊꯧꯗꯣꯛ ꯑꯃꯅꯤ ꯍꯥꯏꯕ ꯌꯥꯕ ꯂꯨꯍꯣꯡꯕ ꯑꯃ ꯊꯣꯛꯈ꯭ꯔꯦ꯫ ꯑꯃꯨꯛꯇꯗ ꯅꯨꯄꯥ ꯑꯃꯅ ꯅꯨꯄꯤ ꯃꯥꯄꯟꯒ ꯄꯨꯟꯁꯤ ꯂꯩꯄꯨꯟ ꯁꯦꯝꯈ꯭ꯔꯦ꯫ ꯃꯍꯥꯛꯀꯤ ꯑꯍꯥꯟꯕ ꯅꯨꯄꯤꯅꯁꯨ ꯂꯨꯍꯣꯡꯕ ꯑꯗꯨꯗ ꯊꯋꯥꯏ ꯌꯥꯎꯅ ꯁꯄꯣꯔꯠ ꯇꯧꯈꯤ ꯍꯥꯏꯔꯤ꯫ ꯂꯨꯍꯣꯡꯈꯤꯕ ꯅꯤꯄꯥ ꯑꯗꯨꯒꯤ ꯃꯤꯡ ꯑꯥꯔꯊꯔ ꯑꯣ ꯑꯣꯁꯔꯣ ꯀꯧꯏ꯫ ꯃꯍꯥꯛ ꯄ꯭ꯔꯣꯐꯦꯁꯅꯦꯜ ꯃꯣꯗꯦꯜꯅꯤ꯫ ꯑꯥꯔꯊꯔ ꯑꯣ ꯑꯣꯁꯔꯣꯅ ꯍꯥꯏꯈꯤ ꯃꯗꯨꯗꯤ ꯂꯩꯕꯥꯛ ꯑꯗꯨꯗ ꯁꯤꯡꯒꯜ ꯃꯦꯔꯦꯖꯀꯤ ꯆꯠꯅꯕꯤ ꯑꯗꯨ ꯊꯨꯒꯥꯏꯕ ꯄꯥꯝꯃꯤ, ꯃꯔꯝ ꯑꯗꯨꯅ ꯃꯍꯥꯛꯅ ꯍꯥꯏꯔꯤꯕ ꯈꯣꯡꯊꯥꯡ ꯑꯁꯤ ꯑꯣꯏꯇꯤꯍꯥꯁꯤꯛ ꯑꯣꯏꯅ ꯂꯧꯈꯤꯕꯅꯤꯁꯨ ꯍꯥꯏꯔꯤ꯫ ꯂꯨꯍꯣꯡꯕ ꯑꯗꯨ ꯀꯦꯊꯣꯂꯤꯛ ꯔꯤꯇꯤ ꯔꯤꯋꯥꯖꯇ ꯑꯣꯏꯈꯤꯕꯅꯤ꯫ ꯔꯥꯖꯁꯊꯥꯟꯒꯤ ꯚꯥꯔꯇꯤꯌ ꯖꯅꯇꯥ ꯄꯥꯔꯇꯤꯒꯤ MLA Pratap Bhil rape ꯀꯦꯁꯇ ꯆꯦꯟꯅꯔꯦ꯫ ꯊꯥ 10ꯒꯤ ꯃꯅꯨꯡꯗ ꯑꯅꯤꯔꯛ ꯔꯦꯞ ꯀꯦꯁꯇ ꯆꯦꯟꯅꯔꯤꯕꯅꯤ꯫ MLA ꯑꯁꯤ ꯔꯥꯖꯁꯊꯥꯟꯒꯤ ꯒꯣꯒꯨꯟꯗꯥ ꯀꯟꯁꯇꯤꯇ꯭ꯋꯦꯟꯁꯤꯗꯒꯤꯅꯤ꯫ ꯆꯥꯀꯔꯤ ꯍꯥꯞꯀꯅꯤ ꯍꯥꯏꯅ ꯅꯨꯄꯤ ꯑꯃꯕꯨ ꯅꯝꯊꯥꯛ ꯇꯧꯗꯨꯅ ꯍꯥꯏꯔꯤꯕ ꯐꯖꯗꯕ ꯂꯝꯆꯠ ꯀꯥꯝꯕ ꯊꯕꯛ ꯑꯁꯤ ꯆꯠꯊꯈꯤꯕꯅꯤ ꯍꯥꯏꯔꯤ꯫ ꯚꯥꯔꯠꯇ ꯅꯧꯅ ꯍꯥꯞꯈꯤꯕ US Special Representative for Afghanistan Thomas ꯋꯦꯁꯅ ꯂꯥꯟꯅ ꯃꯥꯡ ꯇꯥꯛꯍꯜꯂꯕ ꯑꯐꯒꯥꯅꯤꯁꯇꯥꯟꯗ ꯅꯧꯅ ꯑꯣꯏꯔꯛꯂꯤꯕ ꯐꯤꯕꯝꯁꯤꯡꯗ ꯃꯤꯠꯌꯦꯡ ꯊꯝꯂꯒ ꯏꯟꯗꯤꯌꯥꯒꯤ ꯅꯦꯁꯅꯦꯜ ꯁꯦꯀ꯭ꯌꯨꯔꯤꯇꯤ ꯑꯦꯗꯚꯥꯏꯖꯔ ꯑꯖꯤꯠ ꯗꯣꯚꯜ ꯑꯃꯁꯨꯡ ꯐꯣꯔꯦꯟ ꯁꯦꯀ꯭ꯔꯦꯇꯔꯤ ꯍꯔꯁ ꯕꯔꯙꯟꯒ ꯇꯣꯉꯥꯟ ꯇꯣꯉꯥꯟꯅ ꯋꯥꯔꯤ ꯁꯥꯟꯅꯈ꯭ꯔꯦ꯫ ꯑꯐꯒꯥꯅꯤꯁꯇꯥꯟꯗ ꯃꯤ ꯆꯪꯊꯣꯛ ꯆꯪꯁꯤꯟ ꯇꯧꯕ, ꯂꯩꯕꯥꯛ ꯑꯗꯨꯗ ꯍ꯭ꯌꯨꯃꯦꯅꯤꯇꯦꯔꯤꯌꯟ ꯑꯦꯁꯤꯁꯇꯦꯟꯁ ꯄꯤꯅꯕ ꯃꯥꯂꯦꯝꯒꯤ ꯑꯣꯏꯅ ꯃꯇꯦꯡ ꯄꯤꯅꯅꯕ ꯂꯝꯕꯤꯁꯤꯡ ꯄꯨꯊꯣꯛꯄ ꯑꯃꯁꯨꯡ ꯔꯤꯖꯅꯦꯜ ꯁꯦꯀ꯭ꯌꯨꯔꯤꯇꯤꯒꯤ ꯋꯥꯐꯝꯁꯤꯡꯒꯤ ꯃꯇꯥꯡꯗ ꯋꯥꯔꯤ ꯁꯥꯟꯅꯕꯒꯤ ꯏꯁꯨꯁꯤꯡ ꯌꯥꯎꯈꯤ ꯍꯥꯏꯅ ꯑꯣꯐꯤꯁꯤꯌꯦꯜ ꯑꯣꯏꯕ ꯄꯥꯎꯒꯤ ꯂꯤꯈꯨꯟ ꯑꯃꯅ ꯐꯣꯡꯗꯣꯛꯂꯤ꯫ AIUDFꯅ ꯂꯩꯔꯤꯃꯈꯩ ꯑꯁꯥꯝ ꯔꯥꯖ꯭ꯌꯗ BJPꯅ ꯂꯩꯉꯥꯛ ꯄꯥꯏꯈꯤꯒꯅꯤ꯫ AIUDFꯀꯤ ꯍꯤꯟꯗꯨꯒꯤ ꯃꯥꯌꯣꯛꯇ ꯅꯠꯇꯦ, ꯑꯗꯨꯕꯨ ꯁꯝꯄ꯭ꯔꯗꯥꯏ ꯑꯃꯒꯤ ꯃꯊꯛꯇ ꯔꯥꯖꯅꯤꯇꯤ ꯁꯥꯟꯅꯩ ꯍꯥꯏꯕ ꯋꯥꯐꯝꯁꯤ ꯙꯨꯕ꯭ꯔꯤꯗ MLA ꯋꯥꯖꯤꯗ ꯑꯂꯤ ꯆꯧꯙꯨꯔꯤꯅ ꯃꯤꯌꯥꯝ ꯇꯤꯟꯕ ꯃꯤꯐꯝ ꯑꯃꯗ ꯐꯣꯡꯗꯣꯛꯈꯤꯕꯅꯤ꯫ ꯔꯅꯣꯖ ꯗꯥꯁ ꯀꯧꯕ ꯂꯥꯆꯤꯠ ꯁꯦꯅꯥꯒꯤ ꯃꯤꯑꯣꯏ ꯑꯃꯅ ꯁꯦꯜ ꯗꯤꯃꯥꯟ ꯇꯧꯔꯝꯂꯦ꯫ ꯖꯣꯔꯍꯥꯠꯀꯤ ꯃꯥꯔꯋꯥꯔꯤꯄꯇꯤꯗ ꯁꯦꯜ ꯗꯤꯃꯥꯟ ꯇꯧꯕꯒꯤ ꯊꯧꯗꯣꯛ ꯑꯁꯤ ꯊꯣꯛꯈꯤꯕꯅꯤ꯫ ꯈꯨꯗꯛꯇ ꯄꯨꯂꯤꯁꯇ ꯄꯥꯎ ꯈꯪꯍꯟꯕꯗꯒꯤ ꯑꯁꯥꯝ ꯄꯨꯂꯤꯁꯅ ꯐꯥꯖꯤꯟꯈ꯭ꯔꯦ꯫ ꯁꯣꯅꯣꯋꯥꯜ ꯁꯔꯀꯥꯔꯒꯤ ꯃꯇꯝꯗ ꯊꯣꯛꯈꯤꯕ ꯊꯕꯛ ꯍꯥꯞꯄꯒꯤ ꯁꯦꯔꯥꯟꯅꯕ ꯃꯇꯧ ꯑꯃ ꯃꯊꯤ ꯐꯣꯡꯂꯛꯂꯤ꯫ ꯃꯍꯩꯂꯣꯏꯁꯪꯗ ꯊꯕꯛ ꯍꯥꯞꯀꯗꯕ ꯐꯝ 230 ꯏꯟꯇꯔꯚ꯭ꯌꯨ ꯀꯦꯟꯁꯦꯜ ꯇꯧꯈ꯭ꯔꯦ꯫ ꯆꯥꯏꯅꯥꯅ ꯚꯥꯔꯠꯀꯤ ꯂꯝ ꯈꯣꯞꯆꯤꯟꯕꯒꯤ ꯑꯉꯛꯄ ꯊꯧꯗꯣꯛ ꯑꯃ ꯊꯦꯡꯅꯔꯦ꯫ ꯊꯧꯗꯣꯛ ꯑꯁꯤ ꯑꯔꯨꯅꯥꯆꯜꯗ ꯊꯣꯛꯈꯤꯕꯅꯤ꯫ ꯂꯝ ꯈꯣꯞꯆꯤꯟꯗꯨꯅ ꯆꯥꯏꯅꯥꯅ ꯌꯨꯝ 60 ꯚꯥꯔꯠꯀꯤ ꯂꯝꯗ ꯁꯥꯔꯝꯂꯦ ꯍꯥꯏꯔꯤ꯫ ꯊꯧꯗꯣꯛ ꯑꯁꯤ ꯁꯦꯇꯦꯂꯥꯏꯠ ꯄꯤꯛꯆꯔ ꯑꯃ ꯊꯥꯗꯣꯔꯛꯄꯗꯒꯤ ꯈꯪꯅꯔꯛꯄꯅꯤ꯫ Assam Power Distribution Corporation Limited, APDCLꯒꯤ ꯏꯟꯇꯔꯚ꯭ꯌꯨꯗ ꯑꯥꯏꯟ ꯀꯥꯏꯕ ꯃꯑꯣꯡꯒꯤ ꯊꯕꯛ ꯊꯧꯔꯝ ꯆꯠꯊꯈꯤꯕꯒꯤꯗꯃꯛ CM vigilance ꯁꯦꯜꯅ ꯊꯤꯒꯠꯄ ꯍꯧꯈ꯭ꯔꯦ꯫ ꯄꯥꯎꯈꯨꯝ ꯆꯦ ꯑꯃꯁꯨꯡ ꯑꯇꯩ ꯑꯇꯩ ꯗꯣꯀꯨꯃꯦꯟꯠꯁꯤꯡ ꯀꯨꯞꯅ ꯊꯤꯍꯨꯝꯕꯒꯤ ꯊꯕꯛ ꯆꯠꯊꯈ꯭ꯔꯦ꯫ ꯒꯧꯍꯥꯇꯤ ꯌꯨꯅꯤꯚꯔꯁꯤꯇꯤꯒꯤ ꯃꯔꯨꯑꯣꯏꯕ ꯃꯤꯑꯣꯏ ꯈꯔꯗ APDCLꯒꯤ ꯏꯟꯇꯔꯚ꯭ꯌꯨ ꯌꯦꯡꯁꯤꯟꯅꯕꯒꯤ ꯗꯥꯌꯤꯠꯇ ꯁꯤꯟꯅꯈꯤꯕꯅꯤ꯫ ꯁꯥꯍꯤꯇ꯭ꯌ ꯊꯧꯄꯥꯡꯂꯨꯞꯅ ꯆꯍꯤ ꯈꯨꯗꯤꯡꯒꯤ ꯄꯥꯡꯊꯣꯛꯄ ꯂꯤꯇꯔꯦꯆꯔ ꯐꯦꯁꯇꯤꯚꯦꯜ ꯅꯨꯃꯤꯠ 3ꯅꯤ ꯆꯨꯞꯅ ꯃꯅꯤꯄꯨꯔꯒꯤ ꯇꯣꯉꯥꯟ ꯇꯣꯉꯥꯟꯕ ꯃꯐꯝꯗ ꯄꯥꯡꯊꯣꯛꯂꯒꯅꯤ꯫ ꯅꯕꯦꯝꯕꯔꯒꯤ ꯇꯥꯡ 25ꯗꯒꯤ 27 ꯐꯥꯎꯕ ꯐꯦꯁꯇꯤꯚꯦꯜ ꯑꯁꯤ ꯆꯠꯊꯒꯅꯤ꯫ ꯐꯦꯁꯇꯤꯚꯦꯜ ꯑꯁꯤꯗ ꯃꯍꯥꯔꯥꯁꯇ꯭ꯔꯒꯤ ꯃꯃꯤꯡ ꯂꯩꯔꯕ ꯑꯏꯕ ꯄ꯭ꯔꯐꯨꯜ ꯁꯤꯂꯦꯗꯔ, ꯃꯅꯣꯖ ꯔꯨꯄꯗꯥ, ꯂꯣꯏꯅꯅ ꯆꯇꯤꯁꯒꯔꯒꯤ ꯁꯛꯅꯥꯏꯔꯕ ꯑꯏꯕ ꯀꯩꯂꯥꯁ ꯕꯅꯋꯥꯁꯤ ꯑꯃꯁꯨꯡ ꯁꯛꯅꯥꯏꯔꯕ ꯖꯔꯅꯦꯂꯤꯁ, ꯊꯤꯌꯦꯇꯔ ꯑꯦꯛꯇꯤꯚꯤꯁ ꯑꯃꯁꯨꯡ ꯐꯤꯂꯝ ꯃꯦꯀꯔ ꯔꯥꯖꯀꯨꯃꯥꯔ ꯁꯣꯅꯤꯁꯨ ꯁꯔꯨꯛ ꯌꯥꯒꯅꯤ ꯍꯥꯏꯅ ꯁꯥꯍꯤꯇ꯭ꯌ ꯊꯧꯄꯥꯡꯂꯨꯞꯀꯤ ꯁꯦꯀ꯭ꯔꯦꯇꯔꯤ ꯃꯌꯥꯡꯂꯝꯕꯝ ꯎꯠꯇꯝ ꯀꯨꯃꯥꯔꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯂꯈꯤꯄꯨꯔ ꯀꯣꯟꯁꯇꯤꯇꯨꯌꯦꯟꯁꯤꯒꯤ ꯃꯅꯨꯡ ꯆꯟꯕꯗ ꯂꯩꯕ ꯆꯥꯟꯗꯝ ꯂꯩꯀꯥꯏꯗ ꯅꯕꯦꯝꯕꯔꯒꯤ ꯇꯥꯡ 21 ꯑꯌꯨꯛꯀꯤ ꯄꯨꯡ 10ꯗ ꯀꯝꯃ꯭ꯌꯨꯅꯤꯇꯤ ꯔꯤꯂꯦꯁꯟꯁꯤꯞ ꯍꯥꯏꯕꯗꯤ ꯇꯣꯉꯥꯟ ꯇꯣꯉꯥꯟꯕ ꯐꯨꯔꯨꯞꯁꯤꯡꯒꯤ ꯑꯣꯏꯕ ꯃꯔꯤ ꯂꯩꯅꯕ ꯃꯤꯐꯝ ꯑꯃ ꯌꯥꯏꯐ ꯂꯤꯆꯤꯡ ꯀ꯭ꯂꯕ ꯆꯥꯟꯗꯝ ꯂꯩꯀꯥꯏꯅ ꯄꯥꯡꯊꯣꯛꯀꯅꯤ ꯍꯥꯏꯅ ꯈꯪꯍꯜꯂꯛꯂꯤ꯫ ꯑꯁꯥꯝꯒꯤ ꯆꯤꯐ ꯃꯤꯅꯤꯁꯇꯔ ꯗꯥꯛꯇꯔ ꯍꯤꯃꯟꯇ ꯕꯤꯁ꯭ꯋ ꯁꯔꯃꯥꯅ ꯅꯨꯃꯤꯠ ꯅꯤꯅꯤꯒꯤ ꯈꯣꯡꯆꯠꯇ ꯃꯥꯖꯨꯂꯤꯗ ꯊꯨꯡꯈ꯭ꯔꯦ꯫ ꯈꯔꯅꯤꯒꯤ ꯃꯃꯥꯡꯗ ꯃꯥꯖꯨꯂꯤꯗ ꯊꯣꯛꯈꯤꯕ ꯍꯤꯔꯥꯛꯅꯕꯒꯤ ꯊꯧꯗꯣꯛꯇ ꯊꯧꯅꯥ ꯐꯅ ꯃꯇꯦꯡ ꯄꯥꯡꯈꯤꯕ ꯃꯤꯑꯣꯏ 45ꯗ ꯂꯨꯄꯥ 25,000 ꯇꯧꯗꯨꯅ, ꯑꯗꯨꯒ ꯔꯥꯖ ꯃꯍꯣꯠꯁꯕ ꯁꯤꯟ ꯂꯥꯡꯕ ꯀꯃꯤꯇꯤꯁꯤꯡꯗꯁꯨ ꯃꯇꯦꯡ ꯄꯥꯡꯈꯤ꯫ ꯔꯥꯖ ꯃꯍꯣꯠꯁꯕ ꯌꯦꯡꯂꯕ ꯇꯨꯡꯗ ꯃꯤꯁꯤꯡ ꯈꯨꯜ ꯑꯃꯗ ꯀꯥꯡꯊꯛ ꯍꯥꯗꯨꯅ ꯁꯥꯕ ꯌꯨꯝ ꯑꯃꯗ ꯆꯤꯐ ꯃꯤꯅꯤꯁꯇꯔ ꯌꯥꯔꯦꯛꯀꯗꯧꯔꯤ꯫ ꯍꯟꯗꯛ ꯑꯁꯥꯝꯒꯤ ꯕ꯭ꯔꯍ꯭ꯃꯄꯨꯇ꯭ꯔ ꯇꯨꯔꯦꯜꯗ ꯑꯉꯛꯄ ꯐꯤꯚꯝ ꯑꯃ ꯎꯕ ꯐꯪꯂꯛꯂꯤ꯫ ꯒꯧꯍꯥꯇꯤꯒꯤ ꯃꯅꯥꯛꯇ ꯂꯩꯕ ꯄꯥꯅꯤꯈꯨꯇꯤ ꯔꯥꯖꯕꯥꯔꯤꯘꯥꯠꯀꯤ ꯑꯦꯔꯤꯌꯥꯗ ꯀꯤꯂꯣꯃꯤꯇꯔ 50ꯃꯨꯛ ꯏꯁꯤꯡ ꯀꯪꯗꯨꯅ ꯂꯩꯔꯦ꯫ ꯃꯍꯧꯁꯥꯅ ꯇꯣꯔꯕꯥꯟ ꯎꯕ ꯐꯪꯂꯝꯗꯕ ꯕ꯭ꯔꯍ꯭ꯃꯄꯨꯇ꯭ꯔꯗ ꯑꯁꯤꯒꯨꯝꯕ ꯐꯤꯚꯝ ꯎꯔꯛꯄꯁꯤ ꯑꯈꯪ ꯑꯍꯩꯁꯤꯡꯅ ꯅꯨꯡꯅꯥꯡꯕ ꯐꯣꯡꯗꯣꯔꯛꯂꯤ꯫ 12ꯁꯨꯕ Manipur State Award for Literature 2020, ꯑꯩ ꯑꯃꯗꯤ ꯑꯗꯨꯉꯩꯒꯤ ꯏꯊꯠ ꯀꯧꯕ ꯎꯄꯟꯌꯥꯁꯀꯤ ꯑꯏꯕ ꯑꯦꯜ ꯕꯤꯔꯃꯪꯒꯜ ꯕꯦꯔꯤꯜ ꯊꯥꯡꯒꯥꯗ ꯉꯔꯥꯡ ꯃꯅꯤꯄꯨꯔꯒꯤ ꯒꯕꯔꯅꯔꯅ ꯈꯨꯠꯁꯤꯟꯅꯈ꯭ꯔꯦ꯫ ꯒꯨꯔꯨꯒ꯭ꯔꯥꯝꯗ ꯃꯨꯁꯜꯃꯥꯟꯁꯤꯡꯅ ꯏꯔꯥꯏ ꯅꯨꯃꯤꯠꯇ ꯖꯨꯃꯥ ꯁꯣꯟꯕꯗ ꯑꯣꯏꯔꯤꯕ ꯋꯥꯊꯣꯛꯇ ꯅꯨꯡꯉꯥꯏꯇꯕ ꯐꯣꯡꯗꯣꯛꯂꯗꯨꯅ ꯁꯤꯈ ꯀꯥꯡꯕꯨꯒꯤ ꯐꯨꯔꯨꯞꯁꯤꯡꯅ ꯒꯨꯔꯨꯗ꯭ꯋꯥꯔꯥꯒꯤ ꯃꯐꯝꯁꯤꯡꯗ ꯖꯨꯃꯥ ꯁꯣꯟꯕ ꯌꯥꯒꯅꯤ ꯍꯥꯏꯔꯛꯈ꯭ꯔꯦ꯫ ꯏꯟꯗꯤꯌꯟ ꯑꯦꯌꯔ ꯐꯣꯔꯁꯀꯤ ꯍꯦꯂꯤꯀꯣꯞꯇꯔ ꯑꯃ ꯉꯔꯥꯡ ꯑꯔꯨꯅꯥꯆꯜꯗ ꯑꯦꯛꯁꯤꯗꯦꯟꯠ ꯊꯣꯛꯈ꯭ꯔꯦ꯫ ꯄꯥꯏꯂꯠ ꯑꯅꯤ ꯌꯥꯎꯅ ꯄꯦꯁꯦꯟꯖꯔ ꯃꯉꯥ ꯇꯣꯡꯕ Mi-17 helicopter ꯑꯁꯤꯗ ꯇꯣꯡꯕ ꯄꯦꯁꯦꯟꯖꯔꯁꯤꯡ ꯂꯥꯏꯕꯛ ꯐꯕꯗꯒꯤ ꯑꯁꯣꯛ ꯑꯄꯟ ꯌꯥꯎꯗꯅ ꯍꯤꯡꯍꯧꯔꯦ ꯍꯥꯏꯅ ꯄꯜꯂꯤ꯫ NCB zonal director Samir ꯋꯥꯡꯈ꯭ꯔꯦ ꯃꯨꯁꯂꯤꯝ ꯃꯆꯥꯅꯤ ꯍꯥꯏꯕꯒꯤ ꯁ꯭ꯀꯨꯜ ꯁꯥꯔꯇꯤꯐꯤꯀꯦꯠ ꯑꯃꯁꯨꯡ ꯃꯔꯤ ꯂꯩꯅꯕ ꯆꯦ ꯆꯥꯡꯁꯤꯡ NCBꯒꯤ ꯂꯨꯆꯤꯡꯕ ꯅꯋꯥꯕ ꯃꯥꯂꯤꯛꯅ ꯀꯣꯔꯠꯇ ꯐꯥꯏꯜ ꯇꯧꯈ꯭ꯔꯦ꯫ ꯃꯥꯏꯀꯩ ꯑꯃꯔꯣꯝꯗꯅ ꯅꯋꯥꯕ ꯃꯥꯂꯤꯛꯀꯤ ꯗꯥꯕꯤ ꯑꯁꯤ ꯌꯨꯝꯐꯝ ꯌꯥꯎꯗꯕꯅꯤ ꯍꯥꯏꯅ ꯁꯃꯤꯔ ꯋꯥꯡꯈ꯭ꯔꯦꯒꯤ ꯏꯃꯨꯡ ꯃꯅꯨꯡꯅ ꯐꯣꯡꯗꯣꯔꯛꯂꯤ꯫ ꯍꯧꯖꯤꯛ ꯂꯧꯕꯤꯔꯁꯤ ꯁꯥꯟꯅꯕꯨꯡꯒꯤ ꯄꯥꯎ꯫ ꯑꯥꯔꯖꯦꯟꯇꯤꯅꯥꯅ ꯍꯧꯈꯤꯕ ꯂꯩꯕꯥꯛꯄꯣꯛꯄ ꯅꯨꯃꯤꯠꯇ ꯁꯥꯟꯅꯈꯤꯕ ꯋꯥꯔꯜ ꯀꯞꯀꯤ ꯀ꯭ꯋꯥꯂꯤꯐꯥꯏꯡ ꯃꯦꯆ ꯑꯃꯗ ꯕ꯭ꯔꯥꯖꯤꯜꯒ ꯒꯣꯜ ꯑꯃꯠꯇ ꯆꯟꯅꯕ ꯉꯝꯗꯅ ꯗ꯭ꯔꯣ ꯇꯥꯈꯤꯕꯗꯒꯤ ꯃꯊꯪ ꯆꯍꯤꯒꯤ ꯀꯇꯔꯗ ꯄꯥꯡꯊꯣꯛꯀꯗꯕ ꯐꯤꯐꯥꯒꯤ ꯃꯀꯣꯛ ꯊꯣꯡꯕ ꯀꯝꯄꯤꯇꯤꯁꯟ ꯑꯁꯤꯒꯤꯗꯃꯛ ꯗꯥꯏꯔꯦꯛ ꯃꯐꯝ ꯈꯟꯈꯤꯕꯒ ꯂꯣꯏꯅꯅ ꯂꯤꯑꯣꯅꯦꯜ ꯃꯦꯁꯤꯕꯨ ꯃꯍꯥꯛꯀꯤ ꯀꯦꯔꯤꯌꯔꯗ ꯍꯧꯖꯤꯛ ꯐꯥꯎꯕꯒꯤ ꯑꯣꯏꯅ ꯑꯃꯨꯛ ꯐꯥꯎꯕ ꯂꯧꯕ ꯉꯝꯗ꯭ꯔꯤꯕ ꯇ꯭ꯔꯣꯐꯤ ꯑꯁꯤ ꯂꯧꯅꯕꯒꯤ ꯈꯨꯗꯣꯡꯆꯥꯕ ꯑꯃꯨꯛꯀ ꯐꯪꯍꯟꯈ꯭ꯔꯦ꯫ ꯄꯥꯎ ꯂꯣꯏꯖꯔꯦ꯫ ꯐꯤꯗꯕꯦꯛ ꯆꯦꯅꯦꯜꯅ ꯇꯥꯕꯤꯔꯤꯕꯁꯤꯡꯕꯨ ꯑꯃꯨꯛ ꯍꯟꯅ ꯏꯀꯥꯏ ꯈꯨꯝꯅꯖꯔꯤ꯫ ꯆꯦꯅꯦꯜ ꯑꯁꯤꯕꯨ ꯂꯥꯏꯛ, ꯁꯦꯌꯔ ꯑꯃꯗꯤ ꯁꯕꯁꯀ꯭ꯔꯥꯏꯕ ꯇꯧꯕꯤꯌꯨ꯫